ꯀꯔꯃ꯫ ꯃꯤꯑꯣꯏꯕꯒꯤ ꯄꯨꯟꯁꯤꯗ ꯂꯪꯖꯈꯤꯕ, ꯇꯧꯈꯤꯕ ꯑꯔꯥꯟꯕꯗꯨꯗꯤ ꯀꯔꯃ ꯑꯣꯏꯅ ꯅꯣꯡꯃ ꯅꯠꯇ꯭ꯔꯒ ꯅꯣꯡꯃ ꯁꯣꯏꯗꯅ ꯐꯪꯂꯗꯕꯅꯤ꯫ ꯑꯔꯥꯟꯕ ꯇꯧꯕꯃꯛꯇꯤ ꯍꯥꯏꯔꯔꯣꯏꯁꯤ, ꯊꯃꯣꯏ ꯃꯁꯛ ꯈꯪꯗꯕꯅꯤ, ꯈꯪꯖꯅꯗꯕꯅꯤ꯫ ꯌꯥꯌꯦꯟ ꯃꯥꯒꯤ ꯕꯦꯜꯀꯣꯅꯤꯗꯨꯗ ꯊꯥꯔꯤꯕ ꯆꯦꯌꯔꯗꯨꯗ ꯇꯨꯃꯤꯟ ꯐꯝꯂꯤ꯫ ꯑꯁꯤ ꯌꯧꯅ ꯐꯠꯇꯕ ꯅꯨꯄꯥ ꯑꯃ ꯑꯣꯏꯈꯤꯕ꯭ꯔꯅꯦ ꯃꯍꯥꯛꯄꯨ? ꯑꯣꯏꯈꯤꯗꯦꯗ꯫ ꯀꯩꯗꯧꯕꯒꯤ ꯃꯔꯥꯜ ꯂꯩꯖꯗꯕ ꯊꯃꯣꯏ ꯃꯥꯕꯨ ꯆꯍꯤ 10 ꯍꯦꯟꯅ ꯏꯟꯊꯣꯛꯇꯨꯅ ꯊꯝꯂꯤ? ꯑꯗꯨꯛ ꯀꯨꯏꯅ ꯃꯁꯥꯗꯣ ꯁꯤꯔꯨꯕꯗꯒꯤ ꯍꯧꯒꯠꯅꯕ ꯍꯣꯠꯅꯕꯗ ꯁꯣꯛꯎꯗ꯭ꯔꯕ ꯌꯨꯗꯣ ꯊꯛꯆꯤꯜꯂꯒ ꯃꯥ ꯏꯍꯥꯟ ꯍꯥꯟꯕ ꯑꯣꯏꯅ ꯏꯊꯤꯜꯗꯁꯨ ꯋꯥꯔꯧꯔꯞ ꯍꯥꯏꯖꯔꯨꯔꯦ꯫ ꯃꯊꯟꯇ ꯂꯩꯔꯒ ꯋꯥꯈꯜ ꯈꯟꯕꯒꯤ ꯍꯩꯅꯕꯁꯤ ꯃꯥ ꯊꯥꯗꯣꯛꯈꯤꯕ ꯀꯨꯏꯔꯕꯅꯤ꯫ ꯅꯍꯥꯟ ꯆꯤꯡꯁꯦꯜ ꯍꯣꯏꯗ ꯊꯣꯛꯄ ꯊꯧꯗꯣꯛꯇꯨꯗꯒꯤ ꯃꯥ ꯆꯤꯡꯁꯦꯜꯕꯨ ꯀꯥ ꯍꯦꯟꯅ ꯈꯟꯕ ꯍꯧꯔꯛꯂꯦ꯫ ꯑꯗꯨꯛ ꯅꯨꯡꯉꯥꯏꯇ ꯃꯆꯤꯟꯗ ꯇꯨꯃꯤꯟꯅ ꯁꯣꯜꯂꯤ꯫ "ꯅꯪꯒꯤ ꯅꯨꯡꯁꯤꯕꯗꯨꯅ ꯉꯝꯈꯤꯕꯒꯤ ꯑꯣꯏꯗꯣꯏꯔꯥ ꯑꯩꯒꯤ ꯅꯨꯡꯁꯤꯕꯁꯦ ꯑꯁꯤ ꯌꯧꯅ ꯃꯥꯡꯍꯟꯈ꯭ꯔꯤꯁꯦ, ꯁꯅꯥ? ꯑꯩꯅ ꯋꯥꯔꯤꯁꯤꯗꯒꯤ ꯍꯦꯟꯅ ꯅꯪ ꯋꯥꯔꯝꯒꯅꯤ, ꯁꯅꯥ꯫ ꯑꯩ ꯐꯥꯎꯕ ꯆꯩꯅꯥꯁꯦ ꯄꯨꯕ ꯊꯥꯡꯕ ꯉꯝꯗꯕ ꯃꯇꯥꯡ ꯌꯥꯎꯏ꯫ ꯅꯪꯗꯤ ꯀꯃꯥꯏꯅ ꯂꯩꯔꯝꯒꯅꯤ? ꯍꯧꯈꯤꯕ ꯃꯇꯝꯗꯨꯗ ꯅꯪ ꯃꯤꯔꯥꯏꯔꯨꯕꯒꯤ ꯑꯣꯏꯔ ꯃꯥꯜꯂꯦ ꯑꯩꯒꯤꯁꯨ ꯅꯨꯡꯁꯤꯕ ꯐꯪꯗ ꯂꯦꯟꯕ ꯄꯨꯟꯁꯤ ꯑꯃ ꯑꯣꯏꯔꯤꯁꯦ꯫ ꯅꯪ ꯑꯕꯨꯡꯆꯥꯁꯦ, ꯅꯪꯉꯣꯟꯗ ꯑꯃꯨꯛ ꯍꯟꯅ ꯌꯦꯠꯂꯔꯣꯏꯒꯦ꯫ ꯅꯪꯅ ꯅꯨꯡꯉꯥꯏꯔꯣꯏꯗꯕ, ꯅꯪꯅ ꯊꯃꯣꯏ ꯁꯣꯛꯀꯗꯕ ꯊꯕꯛ ꯑꯃꯠꯇ ꯑꯩ ꯇꯧꯔꯣꯏꯒꯦ, ꯁꯅꯥ꯫ ꯑꯩ ꯑꯁꯨꯛ ꯆꯝꯖꯈ꯭ꯔꯕ ꯅꯪꯁꯦ ꯑꯩꯅ ꯀꯥ ꯍꯦꯟꯅ ꯋꯥꯍꯟꯈ꯭ꯔ ꯃꯥꯜꯂꯦ꯫ ꯐꯠꯇꯕ ꯑꯩꯒꯤ ꯏꯅꯥꯛꯇ ꯅꯪꯕꯨ ꯑꯃꯨꯛ ꯊꯝꯃꯔꯣꯏ ꯑꯩ꯫" ꯋꯥꯍꯩ ꯈꯔꯁꯦ ꯍꯥꯏꯔꯒ ꯌꯥꯌꯦꯟ ꯃꯃꯤꯠꯇꯣ ꯇꯞꯅ ꯎꯏꯁꯤꯟꯗꯨꯅ ꯆꯦꯌꯔꯗꯨꯗ ꯉꯥꯊꯔꯒ ꯂꯩꯈ꯭ꯔꯦ꯫ ꯉꯁꯥꯏꯗꯒꯤ ꯃꯈꯥꯒꯤ ꯕꯥꯁꯀꯦꯠꯕꯣꯜ ꯀꯣꯔꯠꯇꯨꯗꯒꯤ ꯃꯣꯏ ꯃꯔꯤ ꯃꯉꯥꯅ ꯐꯝꯂꯒ ꯌꯦꯡꯂꯝꯕꯅꯤ ꯌꯥꯍꯦꯟꯗꯣ꯫ ꯃꯁꯥ ꯍꯥꯏꯐꯦꯠ ꯂꯦꯡꯂꯒ ꯆꯦꯌꯔꯗꯨꯗ ꯂꯩꯈꯤꯕꯗꯨꯗ ꯕꯣꯏꯅꯥꯎꯅ ꯍꯥꯏꯔꯛꯏ, "ꯑꯁꯤꯒꯤ ꯖꯦꯜꯗ ꯂꯩꯔꯨꯕ ꯅꯨꯄꯥꯁꯦ꯫" ꯕꯦꯂꯦꯟꯗꯣ ꯃꯁꯥꯗꯣ ꯃꯩꯗꯣ ꯇꯤꯛꯅ ꯇꯤꯛꯅ ꯇꯞꯅ ꯑꯗꯨꯝ ꯍꯥꯏꯔꯛꯏ, "ꯕꯣꯏꯅꯥꯎ, ꯅꯪꯕꯨ ꯑꯗꯨꯒꯤ ꯋꯥꯍꯩꯗꯣ ꯍꯥꯏꯅꯣ ꯀꯩꯗꯧꯔꯒꯦ? ꯗꯥꯍꯦꯟꯅ ꯇꯥꯔꯒ ꯅꯨꯡꯉꯥꯏꯒꯗ꯭ꯔꯣ?" "ꯑꯦ, ꯑꯩꯕꯨ ꯀꯩ ꯑꯔꯥꯟꯕ ꯍꯥꯏꯔꯒꯦ? ꯖꯦꯜꯗ ꯂꯩꯔꯨꯏꯕꯨ ꯂꯩꯔꯨꯏ ꯍꯥꯏꯕꯅꯤ꯫ ꯀꯌꯥꯗꯅꯣ ꯌꯦꯡꯉꯨꯅꯦ, ꯖꯦꯜꯗ ꯂꯩꯕꯕꯨ ꯀꯅꯥꯅ ꯐꯅ ꯍꯥꯏꯅꯒꯦ ꯕꯣꯏꯅꯥꯎ? ꯅꯪ ꯁꯤꯗꯤꯕ꯫ ꯗꯥꯍꯦꯟ ꯐꯝꯃꯤꯁꯦ ꯃꯨꯟꯅ ꯌꯦꯡꯉꯨ, ꯀꯃꯥꯏꯅ ꯂꯩꯔꯤꯅꯣꯅ꯫ ꯀꯞꯇꯅꯕ ꯍꯣꯠꯅꯔꯤꯅꯦꯅ ꯇꯧꯔꯤꯁꯦ ꯌꯦꯡꯉꯨ꯫" "ꯁꯨꯝ ꯐꯥꯒꯤ ꯇꯧꯅꯤꯗ ꯗꯥꯂꯦꯟ, ꯑꯩꯁꯨ ꯅꯨꯡꯉꯥꯏꯇꯦ꯫ ꯑꯗꯨꯅꯤ ꯍꯥꯏꯒꯅꯨꯀꯣ ꯃꯇꯣꯝ, ꯃꯔꯥꯜ ꯁꯨꯛꯂꯩ ꯂꯩꯇꯗꯅꯤ ꯆꯍꯤ 4 ꯑꯩꯈꯣꯏ ꯃꯌꯥꯝ ꯊꯥꯗꯣꯛꯑꯝꯃꯤꯁꯦ꯫ ꯑꯩ ꯑꯝꯇ ꯋꯥꯔꯤ ꯁꯥꯕ꯭ꯔꯥ ꯀꯩꯅꯣꯝ ꯇꯧꯕꯤꯔꯨꯒꯦ꯫ ꯃꯩꯁꯦ ꯃꯨꯊꯠꯂꯝꯈꯤꯅꯨꯀꯣ, ꯑꯩ ꯉꯥꯏꯍꯥꯛ ꯇꯤꯛꯈꯤꯒꯦ, ꯅꯪ ꯇꯨꯝꯖꯔꯨꯔꯣ꯫ ꯍꯣꯏ, ꯑꯗꯣ ꯗꯥꯏꯍꯦꯟꯗꯣ ꯈꯔ ꯊꯦꯝꯕꯤꯔꯝꯃꯣ꯫ ꯆꯂꯣ, ꯆꯂꯣ꯫ ꯕꯣꯏꯅꯥꯎꯒ ꯄ꯭ꯔꯚꯥꯁꯀꯁꯨ ꯊꯥꯗꯣꯛꯈ꯭ꯔꯦ꯫ ꯕꯦꯂꯦꯟꯗꯣ ꯃꯈꯣꯡꯗꯣ ꯀꯌꯥ ꯅꯨꯡꯉꯥꯏꯕꯗꯤ ꯑꯣꯏꯗ꯭ꯔꯤꯕꯅꯤ ꯆꯠꯄꯗ꯫ ꯑꯗꯨꯕꯨ ꯃꯥ ꯃꯥꯒꯤ ꯗꯥꯏꯍꯦꯟꯕꯨ ꯋꯥꯔꯤ ꯁꯥꯅꯤꯡꯕꯒꯤ ꯂꯥꯛꯂꯦ꯫ ꯔꯨꯝꯗꯒꯤ ꯕꯦꯜꯀꯣꯅꯤꯗ ꯃꯤ ꯑꯃ ꯆꯪꯉꯛꯄꯒꯤ ꯃꯈꯣꯜ ꯇꯥꯕꯗꯨꯗ ꯌꯥꯍꯦꯟ ꯃꯃꯤꯠꯇꯣ ꯇꯞꯅ ꯄꯥꯡꯊꯣꯔꯛꯏ꯫ ꯕꯦꯂꯦꯟꯗꯣ ꯌꯥꯍꯦꯟꯒꯤ ꯃꯅꯥꯛꯇ ꯐꯝꯊꯔꯛꯏ꯫ ꯇꯨꯝꯕ ꯌꯥꯗ꯭ꯔꯕꯣ ꯗꯥꯏꯍꯦꯟ? ꯅꯪ ꯑꯣꯏꯔꯦ ꯕꯦꯂꯦꯟ꯫ ꯗꯥꯏꯍꯦꯟꯅ ꯁꯤꯗ ꯐꯝꯃꯛꯏꯁꯦ ꯀꯨꯏꯔꯦ꯫ ꯏꯁꯥꯒ ꯅꯨꯡꯉꯥꯏꯇꯕ ꯌꯥꯎꯕ꯭ꯔꯅ ꯀꯥꯔꯛꯄꯅꯤ꯫ ꯀꯩꯁꯨ ꯇꯧꯗꯦꯗ꯫ ꯁꯨꯝ ꯃꯄꯥꯟꯗ ꯆꯤꯛꯑꯦꯅ ꯐꯝꯃꯝꯕꯅꯤ꯫ ꯑꯗꯨꯕꯨ ꯑꯣꯏꯗꯤ ꯀꯥꯏꯗꯦꯗ꯫ ꯑꯗꯣ ꯗꯥꯏꯍꯦꯟ, ꯍꯥꯏꯌꯨ ꯀꯩꯗꯧꯔꯦ? ꯑꯍꯦꯟꯕ ꯑꯇꯣꯞꯄ ꯋꯥꯈꯜ ꯈꯟꯗꯕ ꯇꯝꯃꯁꯤ ꯗꯥꯏꯍꯦꯟ꯫ ꯀꯨꯏꯔꯦ ꯗꯥꯏꯍꯦꯟꯅ ꯅꯣꯛꯄ ꯐꯥꯎꯕ ꯎꯈꯤꯗꯕ ꯑꯩꯈꯣꯏ ꯃꯌꯥꯝ꯫ ꯏꯊꯤꯜꯁꯨ ꯕꯣꯏꯅꯥꯎꯅ ꯅꯍꯥꯟ ꯗꯥꯏꯍꯦꯟꯒ ꯊꯦꯡꯅꯩ, ꯋꯥꯔꯤ ꯁꯥꯈꯤꯅ ꯇꯝꯃꯤ꯫ ꯑꯉꯥꯡꯗꯣ ꯌꯥꯝ ꯆꯥꯎꯔꯦ ꯕꯦꯂꯦꯟ꯫ ꯃꯁꯛꯁꯨ ꯌꯥꯝ ꯐꯖꯩ꯫ ꯗꯥꯏꯍꯦꯟ, ꯆꯦ ꯆꯤꯡꯁꯦꯜꯗꯤ ꯀꯩꯁꯨ ꯇꯧꯍꯧꯗ꯭ꯔꯕꯣ ꯃꯁꯥ? ꯈꯪꯗꯦ ꯕꯦꯂꯦꯟ, ꯁꯅꯥꯁꯨ ꯋꯥꯔꯧꯈ꯭ꯔꯦ ꯑꯩꯉꯣꯟꯗ ꯆꯥꯟꯅꯅ꯫ ꯋꯥꯔꯧꯖꯔꯁꯅꯨ, ꯑꯩ ꯑꯃꯨꯛ ꯊꯦꯝꯅꯕ ꯍꯣꯠꯅꯔꯣꯏ꯫ ꯑꯩꯅ ꯃꯉꯣꯟꯗ ꯑꯣꯜꯂꯤꯁꯤ ꯍꯦꯟꯃꯟꯈ꯭ꯔꯕ ꯃꯥꯜꯂꯦ꯫ ꯑꯩ ꯃꯈꯥ ꯑꯃꯨꯛ ꯇꯥꯅꯤꯡꯗ꯭ꯔꯦ꯫ ꯕꯦꯂꯦꯟꯁꯨ ꯅꯨꯡꯉꯥꯏꯇꯦ, ꯇꯨꯃꯤꯟ ꯂꯩꯈ꯭ꯔꯦ꯫ ꯃꯈꯥ ꯇꯥꯔꯛꯇ꯭ꯔꯦ꯫ ꯑꯅꯤꯗꯣ ꯑꯗꯨꯝ ꯐꯝꯃꯒ ꯂꯩꯍꯧꯔꯤ꯫ ꯃꯔꯥ ꯆꯤꯠꯄ ꯊꯃꯣꯏꯅꯤ꯫ ꯂꯪꯂꯥ ꯃꯁꯤꯡ ꯑꯃ ꯌꯦꯠꯁꯤꯟꯅꯗ ꯂꯪꯗꯥꯏ ꯑꯃꯒꯤꯗꯃꯛ ꯂꯦꯡꯂꯤꯕ ꯂꯪꯂꯥꯅꯤ꯫ ꯂꯪꯗꯥꯏꯗꯨ ꯌꯧꯗ꯭ꯔꯤꯉꯩꯗ ꯂꯝꯈꯥꯡꯗ ꯄꯨꯟꯁꯤꯟꯅꯔꯒ ꯂꯪꯂꯥꯗꯨ ꯇꯠꯈ꯭ꯔꯦ꯫ ꯑꯃꯨꯛ ꯍꯟꯗꯣꯛꯅꯕ ꯍꯣꯠꯅꯕꯗ ꯃꯇꯝ ꯈꯔ ꯆꯪꯂꯅꯤ꯫ ꯌꯦꯠꯁꯤꯟꯕ ꯍꯥꯏꯕꯨ ꯂꯪ ꯆꯥꯝꯃ ꯆꯥꯝꯃꯅ ꯌꯦꯠꯁꯤꯟꯈ꯭ꯔꯕꯅꯤ꯫ ꯑꯈꯥꯡ ꯀꯟꯕ ꯑꯃꯗꯤ ꯃꯊꯧ ꯇꯥꯏ꯫ ꯑꯈꯥꯡ ꯀꯟꯕ ꯉꯝꯗ ꯐꯤꯡꯅ ꯂꯪꯗꯨ ꯀꯤꯁꯤ ꯊꯣꯛꯅꯕ ꯍꯣꯠꯅꯕꯗ ꯑꯃꯨꯛ ꯂꯝꯈꯥꯡꯗ ꯇꯠꯈꯤꯗꯣꯔꯕꯅꯤ꯫ ꯐ꯭ꯂꯥꯁꯕꯦꯛ꯫ ꯏꯊꯤꯜꯒꯤ ꯌꯨꯝꯗꯒꯤ ꯌꯥꯍꯦꯟꯅ ꯏꯊꯤꯜꯒ ꯃꯃꯥ ꯊꯣꯏꯕꯤꯒꯗꯣ ꯄꯨꯟꯅ ꯍꯣꯁꯄꯤꯇꯥꯜꯗ ꯄꯨꯔꯛꯂꯤ꯫ ꯗꯣꯛꯇꯔꯗꯨꯅ ꯍꯥꯏꯕꯒꯤ ꯃꯇꯨꯡ ꯏꯟꯅ ꯊꯣꯏꯕꯤꯗꯣ ꯍꯣꯁꯄꯤꯇꯥꯜꯗ ꯃꯇꯝ ꯈꯔ ꯑꯦꯗꯃꯤꯠ ꯇꯧꯔꯒ ꯊꯝꯃꯣ ꯍꯥꯏꯗꯅ ꯍꯥꯏꯔꯛꯄꯅꯤ꯫ ꯌꯥꯍꯦꯟ ꯃꯃꯥ ꯃꯆꯥꯕꯨ ꯉꯥꯏꯍꯥꯛ ꯂꯩꯔꯝꯃꯨ ꯍꯥꯏꯔꯒ ꯍꯣꯁꯄꯤꯇꯥꯜ ꯃꯅꯨꯡꯗꯨꯗꯒꯤ ꯊꯣꯔꯛꯂꯒ ꯂꯝꯕꯤ ꯃꯄꯥꯟ ꯑꯗꯨꯗ ꯈꯣꯡꯒ꯭ꯔꯥꯎ ꯄꯣꯀꯦꯠꯇꯒꯤ ꯆꯨꯔꯨꯞꯇꯣ ꯃꯆꯤꯟꯗꯨꯗ ꯊꯝꯂꯒ ꯂꯥꯏꯇꯔꯗꯨꯅ ꯆꯨꯔꯨꯞꯇꯣ ꯆꯝꯒꯦ ꯇꯧꯕꯒ ꯅꯥꯀꯜꯗꯒꯤ ꯏꯊꯤꯜꯅ, "ꯀ꯭ꯔꯤꯒꯤ ꯆꯨꯔꯨꯞ ꯊꯛꯄ꯭ꯔꯣ?" ꯌꯥꯍꯦꯟ ꯆꯨꯔꯨꯞ ꯃꯆꯩꯗꯣ ꯃꯆꯤꯟꯗꯨꯗꯒꯤ ꯂꯧꯊꯣꯛꯏ꯫ "ꯍꯩꯅꯗꯕ꯭ꯔꯥ?" "ꯍꯩꯅꯗꯕꯅꯦ꯫ ꯑꯩ ꯑꯁꯤꯒꯤ ꯃꯅꯝꯁꯦ ꯁꯣꯔ ꯍꯣꯟꯕ ꯌꯥꯝ ꯋꯥꯕ ꯑꯣꯏꯕꯅꯤ꯫" "ꯑꯣ, ꯁꯣꯔꯤ, ꯑꯩ ꯈꯪꯍꯧꯗ꯭ꯔꯦ꯫ ꯑꯗꯣ ꯀꯩꯗꯧꯔꯦ? ꯅꯪ ꯃꯄꯥꯟꯗ ꯊꯣꯔꯛꯏꯔꯦ?" "ꯗꯣꯛꯇꯔꯅ ꯑꯁꯤ ꯅꯪꯉꯣꯟꯗ ꯄꯤꯈ꯭ꯔꯣ ꯍꯥꯏꯗꯅ ꯅꯪ ꯊꯤꯕ ꯂꯥꯛꯄꯅꯤ꯫ ꯅꯪ ꯃꯄꯥꯟꯗ ꯊꯣꯛꯈꯤꯕꯗꯣ ꯆꯨꯔꯨꯞ ꯊꯛꯄꯒꯤ ꯑꯣꯏꯕ꯭ꯔꯣ?" ꯌꯥꯍꯦꯟꯗ ꯆꯨꯔꯨꯞꯇꯣ ꯃꯅꯥꯛ ꯅꯛꯄꯗ ꯂꯩꯕ ꯗꯁꯕꯤꯟꯗꯨꯗ ꯂꯥꯏꯇꯔꯒ ꯀꯩꯒ ꯄꯨꯟꯅ ꯍꯦꯛꯇ ꯂꯪꯊꯣꯛꯈꯤ꯫ ꯑꯗꯨꯒ ꯅꯣꯛꯃꯤ ꯅꯣꯛꯃꯤ ꯍꯥꯏꯔꯤ, "ꯅꯠꯇꯦꯗ, ꯁꯨꯝ ꯏꯁꯥꯁꯦ ꯌꯥꯡꯕ꯭ꯔꯥ ꯌꯦꯡꯒꯦ ꯇꯧꯅꯤ꯫" "ꯆꯨꯔꯨꯞ ꯊꯛꯑꯒ ꯀꯔꯤ ꯏꯁꯥ ꯌꯥꯡꯒꯦꯔꯥ? ꯍꯦꯟꯅ ꯂꯨꯝꯒꯗꯣꯏꯅꯤ꯫" "ꯍꯣꯏ, ꯅꯪꯅ ꯍꯥꯏꯔꯝꯅꯤꯅ ꯆꯨꯝꯃꯝꯃꯅꯤ꯫ ꯂꯥꯎ, ꯀꯩꯅꯣꯝ ꯆꯥꯎ ꯂꯥꯎ, ꯅꯪ ꯆꯥꯛ ꯂꯥꯝꯃꯝꯃꯅꯤ꯫" "ꯌꯥꯈ꯭ꯔꯅꯤ, ꯑꯩ ꯑꯗꯨꯝ ꯀꯣꯟꯅ ꯆꯥꯈ꯭ꯔꯒꯦ꯫" "ꯑꯍꯤꯡ ꯂꯦꯛꯇꯣꯏꯅꯤ, ꯍꯣꯔꯦꯟ ꯑꯊꯦꯡꯕꯗ ꯊꯣꯔꯛꯄ ꯌꯥꯔꯣꯏ꯫ ꯂꯥꯛꯑꯣ꯫" ꯌꯥꯍꯦꯟꯅ ꯃꯥꯡ ꯊꯥꯔꯒ ꯂꯝꯕꯤꯗꯣ ꯂꯥꯟꯊꯣꯛꯃꯤꯟꯅꯔꯛꯏ꯫ ꯑꯗꯨꯒ ꯃꯅꯥꯛ ꯅꯛꯄꯗ ꯂꯩꯕ ꯆꯥꯛ ꯍꯣꯇꯦꯜꯗꯨꯗ ꯑꯅꯤꯗꯣ ꯐꯝꯃꯤ꯫ "ꯏꯊꯤꯜ, ꯀꯩꯅꯣꯝꯇ ꯍꯪꯒꯦꯅ꯫" "ꯀꯔꯤ ꯍꯥꯏꯒꯦ ꯍꯥꯏꯕꯅꯣ?" "ꯅꯣꯏ ꯅꯦꯗꯣ꯫" "ꯌꯥꯝ ꯐꯠꯇꯕ ꯑꯣꯏꯕꯅꯦ꯫ ꯅꯪ ꯅꯦꯅꯦꯅ ꯄꯩꯁꯥ ꯍꯪꯂꯒ ꯄꯤꯕꯗꯣ ꯄꯤꯒꯅꯨ꯫ ꯅꯦꯅꯦꯗꯣ ꯁꯥꯊꯤꯕꯅꯦ ꯌꯥꯝꯅ꯫ ꯅꯍꯥꯟꯁꯨ ꯃꯣꯏ ꯅꯣꯡꯃꯩ ꯄꯥꯏꯕ ꯃꯤ ꯃꯌꯥꯝ ꯌꯨꯝꯗ ꯂꯥꯛꯑꯝꯕ ꯑꯣꯏꯕꯅꯤ꯫" ꯌꯥꯍꯦꯟꯗꯣ ꯏꯊꯤꯜꯗ ꯑꯃꯨꯛꯇꯪ ꯃꯨꯟꯅ ꯌꯦꯡꯉꯤ꯫ ꯍꯥꯟꯅꯗꯒꯤ ꯋꯥꯈꯜ ꯈꯔ ꯋꯥꯕꯒ ꯑꯃꯨꯛꯀ ꯍꯦꯟꯅ ꯋꯥꯒꯗꯧꯔꯦ꯫ "ꯅꯪꯉꯣꯟꯗꯗꯤ ꯅꯨꯄꯥꯁꯤꯡꯗꯨꯅ ꯀꯩꯁꯨ ꯍꯥꯏꯗꯕ꯭ꯔꯥ?" "ꯀꯔꯤ ꯍꯥꯏꯒꯦꯔꯥ? ꯑꯩꯕꯨ ꯌꯨꯝ ꯄꯥꯟꯅꯕꯁꯨ ꯌꯥꯝ ꯍꯥꯏꯕ ꯑꯣꯏꯕꯅꯤ꯫ ꯑꯩ ꯌꯥꯝ ꯇꯟꯈ꯭ꯔꯦ ꯑꯩꯈꯣꯏ ꯅꯦꯅꯦꯁꯦ꯫ ꯅꯪꯉꯣꯟꯗ ꯄꯩꯁꯥ ꯀꯌꯥ ꯂꯧꯈꯤꯕ꯭ꯔꯥ?" "ꯂꯧꯗꯦꯗ꯫ ꯁꯦ, ꯆꯥꯛꯁꯦ ꯆꯥꯔꯣ꯫" ꯑꯅꯤꯗꯣ ꯋꯥꯔꯤꯗꯣ ꯃꯇꯥꯡ ꯑꯗꯨꯗ ꯂꯦꯞꯈ꯭ꯔꯦ꯫ ꯌꯥꯍꯦꯟꯗꯣ ꯃꯀꯣꯛꯇꯨꯗ ꯖꯥꯠ ꯖꯥꯠ ꯌꯥꯝ ꯈꯟꯕ ꯍꯧꯔꯛꯂꯦ ꯍꯥꯟꯅꯗꯒꯤ꯫ ꯅꯨꯃꯤꯠ ꯍꯨꯝꯅꯤ ꯃꯔꯤꯅꯤꯅꯤ ꯍꯣꯁꯄꯤꯇꯥꯜꯗ ꯂꯩꯕꯗꯣ ꯃꯥꯅ ꯑꯌꯥꯝꯕ ꯆꯦꯟꯈꯤꯕꯅꯤ꯫ ꯃꯥ ꯏꯊꯤꯜꯕꯨ ꯉꯥꯛꯇꯪ ꯐꯥꯎ ꯊꯥꯗꯣꯛꯈꯤꯗꯕꯅꯤ꯫ ꯄ꯭ꯔꯦꯖꯦꯟ ꯗꯦ꯫ ꯌꯥꯏꯍꯦꯟꯕꯅ ꯃꯃꯥꯕꯨ ꯀꯧꯔꯒ ꯆꯪꯂꯛꯄꯗꯨꯗ ꯏꯊꯤꯜ ꯒ꯭ꯌꯥꯟ ꯈꯪꯂꯥꯛ ꯂꯥꯛꯏ꯫ ꯃꯆꯥꯅꯨꯄꯥꯗꯨꯅ ꯏꯀꯤ ꯀꯤꯅ ꯃꯐꯤ ꯃꯔꯣꯜ ꯎꯐꯨꯜ ꯉꯥꯛꯇ ꯇꯩꯔꯒ ꯂꯥꯛꯄꯗꯨꯗ ꯏꯄꯥ ꯄꯥꯈꯠꯅ ꯍꯪꯉꯛꯏ, "ꯏꯆꯥꯊꯣꯏ, ꯀꯩꯅꯣ? ꯅꯪ ꯇꯨꯁꯜꯂꯨꯕ ꯑꯣꯏꯕ꯭ꯔꯣ? ꯁꯤꯗꯒ ꯏ ꯊꯣꯛꯏꯁꯦ ꯀꯩꯒꯤꯅꯣ?" "ꯃꯃꯥ, ꯑꯩ ꯑꯕꯨꯡꯅ ꯐꯨꯔꯛꯏꯕ꯫" "ꯑꯕꯨꯡ ꯀꯥꯏꯗ ꯂꯩꯍꯧꯕ꯭ꯔꯥ?" "ꯅꯣꯕꯥꯞ ꯃꯈꯣꯡꯗ ꯊꯥꯡ ꯐꯦꯡꯉꯒ ꯂꯩꯍꯧꯏ꯫" "ꯑꯩꯒꯤ ꯏꯆꯥꯅ ꯀꯩꯗꯧꯕ꯭ꯔꯥ ꯃꯉꯣꯟꯗ? ꯏꯃꯥ ꯏꯆꯥꯗ ꯑꯁꯨꯛ ꯇꯥꯊꯤꯕ ꯇꯧꯕꯁꯤꯕꯣ?" ꯏꯊꯤꯜꯗꯣ ꯉꯁꯤꯗꯤ ꯇꯁꯦꯡꯅ ꯁꯥꯎꯔꯒ ꯏꯃꯨꯡꯗꯨꯗꯒꯤ ꯊꯣꯔꯛꯏ꯫ ꯑꯗꯨꯒ ꯑꯕꯨꯡꯕꯨ ꯊꯤꯔꯛꯏ꯫ ꯃꯆꯥꯅꯨꯄꯥꯗꯨꯁꯨ ꯃꯃꯥꯒꯤ ꯐꯤꯗꯨ ꯄꯥꯏꯗꯨꯅ ꯏꯟꯅꯔꯛꯏ꯫ "ꯑꯥꯏ, ꯅꯃꯥ ꯅꯆꯥꯅ ꯑꯩꯕꯨ ꯐꯨꯒꯦ ꯍꯥꯏꯕ꯭ꯔꯣ? ꯂꯥꯛꯈ꯭ꯔꯣꯅꯦ, ꯂꯥꯛꯈ꯭ꯔꯣꯅꯦ꯫ ꯀꯔꯤ ꯇꯧꯕ ꯉꯝꯒꯦꯔꯥ ꯌꯦꯡꯈ꯭ꯔꯒꯦ꯫" ꯏꯊꯤꯜ ꯄꯕ ꯆꯪꯁꯤꯜꯂꯒ ꯑꯕꯨꯡꯗ ꯈꯨꯄꯥꯛꯅ ꯑꯃꯨꯛꯇꯪ ꯊꯥꯏ꯫ "ꯑꯁꯤ ꯈꯪꯕ꯭ꯔꯥ? ꯑꯩꯅ ꯉꯥꯡꯕ ꯆꯩꯕꯗꯤ ꯑꯩ ꯀꯩꯁꯨ ꯀꯥꯏꯗꯕꯅꯤ꯫ ꯑꯗꯨꯒ ꯑꯩꯒꯤ ꯏꯆꯥꯗꯨ ꯁꯣꯛꯈ꯭ꯔꯗꯤꯀꯣ, ꯀꯩꯁꯨ ꯑꯐꯕ ꯑꯣꯏꯔꯣꯏ꯫ ꯑꯁꯤ ꯀꯥꯎꯕꯤꯒꯅꯨ꯫" ꯑꯕꯨꯡꯗꯣ ꯏꯊꯤꯜꯒꯤ ꯃꯁꯝꯗꯣ ꯂꯥꯛꯇꯅ ꯍꯦꯛꯇ ꯆꯤꯡꯏ꯫ ꯌꯥꯏꯍꯦꯟꯕꯗꯣ ꯑꯕꯨꯡꯒꯤ ꯃꯈꯨꯠꯇꯨꯗ ꯂꯥꯝꯗꯨꯅ ꯁꯦꯠ ꯁꯦꯠ ꯊꯥꯔꯒ ꯃꯃꯥꯗ ꯑꯗꯨꯃꯥꯏꯅ ꯇꯧꯒꯅꯨ ꯍꯥꯏꯗꯅ ꯈꯥꯝꯂꯤ꯫ ꯏꯊꯤꯜꯗꯣ ꯃꯈꯨꯠꯇꯨ ꯂꯧꯊꯣꯛꯅꯕ ꯀꯟꯅ ꯍꯣꯠꯅꯩ꯫ "ꯀꯔꯤ ꯅꯆꯥ? ꯃꯊꯣꯡ ꯃꯔꯝ ꯈꯪꯗꯕ ꯑꯉꯥꯡꯁꯤ ꯅꯆꯥꯅꯤ ꯍꯥꯏꯕ꯭ꯔꯥ? ꯅꯨꯄꯥ ꯀꯌꯥꯒ ꯂꯩꯕꯅꯣ ꯍꯥꯏꯕ ꯂꯣꯏꯅ ꯈꯪꯕꯅꯦꯀꯣ꯫ ꯁꯤꯌꯥ, ꯑꯩꯒꯤ ꯃꯥꯏꯗ ꯈꯨꯄꯥꯛꯅ ꯊꯥꯕ ꯁꯥꯏ꯫" ꯑꯁꯤꯃꯨꯛ ꯍꯥꯏꯔꯒ ꯌꯥꯏꯍꯦꯟꯕꯕꯨ ꯃꯈꯨꯠ ꯈꯨꯠꯆꯥꯎꯗꯨꯅ ꯏꯟꯊꯣꯛꯈꯤ꯫ ꯑꯉꯥꯡꯗꯨꯁꯨ ꯀꯞꯂꯦ꯫ ꯏꯊꯤꯜꯁꯨ ꯑꯕꯨꯡꯒꯤ ꯃꯅꯥꯛꯇꯒꯤ ꯆꯦꯟꯊꯣꯔꯛꯂꯒ ꯇꯨꯔꯒ ꯂꯩꯔꯤꯕ ꯃꯆꯥꯅꯨꯄꯥꯕꯨ ꯍꯧꯒꯠꯄꯤꯔꯛꯏ꯫ "ꯏꯆꯥꯊꯣꯏ, ꯁꯣꯛꯄ꯭ꯔꯥ? ꯂꯥꯎ, ꯃꯃꯥꯒ ꯆꯠꯁꯤ꯫" ꯑꯉꯥꯡꯗꯨ ꯄꯝꯗꯨꯅ ꯏꯃꯨꯡꯗ ꯀꯟꯅ ꯆꯦꯟꯁꯤꯜꯂꯛꯏ, ꯑꯗꯨꯒ ꯊꯣꯡꯗꯨ ꯂꯣꯟꯁꯤꯟꯈ꯭ꯔꯦ꯫ ꯏꯊꯤꯜ ꯕꯦꯒ ꯑꯃ ꯄꯨꯊꯣꯔꯛꯂꯒ ꯃꯆꯥꯅꯨꯄꯥꯒꯤ ꯐꯤꯔꯣꯜꯁꯤꯡꯗꯨ ꯂꯣꯏꯁꯤꯜꯂꯤ꯫ ꯑꯉꯥꯡꯗꯨ ꯀꯞꯅ ꯀꯞꯅ, "ꯃꯃꯥ, ꯀꯥꯏꯗ ꯆꯠꯇꯣꯏꯅꯣ?" "ꯏꯆꯥꯊꯣꯏ, ꯑꯁꯤꯗ ꯂꯩꯕ ꯌꯥꯔꯣꯏ ꯅꯪ꯫ ꯃꯃꯥ ꯅꯪꯕꯨ ꯊꯤꯟꯒꯦ꯫" "ꯃꯃꯥ, ꯑꯩ ꯃꯃꯥꯒꯤ ꯅꯥꯛꯇ ꯂꯩꯅꯤꯡꯉꯦ꯫" ꯏꯊꯤꯜꯗꯣ ꯃꯈꯨꯠꯇꯨꯅ ꯃꯆꯥꯅꯨꯄꯥꯒꯤ ꯃꯃꯥꯏꯗꯨꯗ ꯅꯥꯟꯕꯤꯔꯒ ꯍꯥꯏꯔꯛꯏ, "ꯃꯃꯥꯒ ꯑꯗꯨꯝ ꯂꯩꯔꯗꯤ ꯅꯪ ꯀꯔꯝ ꯃꯤ ꯑꯣꯏꯒꯦꯔꯥ? ꯂꯥꯏꯔꯤꯛ ꯀꯟꯅ ꯇꯝꯂꯒ ꯍꯌꯦꯡꯅꯦ ꯃꯃꯥꯕꯨ ꯂꯨꯅ ꯊꯝꯒꯅꯤ ꯍꯥꯏꯗꯥꯏ? ꯁꯦ, ꯀꯞꯄ ꯌꯥꯗꯦ, ꯀꯞꯀꯅꯨ꯫ ꯁꯤꯗꯩꯗꯤ ꯃꯃꯥ ꯅꯪꯕꯨ ꯎꯅꯕ ꯇꯣꯏꯅ ꯂꯥꯛꯀꯅꯤ꯫ ꯁꯦ, ꯃꯔꯝ ꯃꯣꯛꯄꯅꯤ ꯏꯆꯥꯗꯤ, ꯂꯝꯍꯦꯟꯕ ꯑꯣꯏꯕ ꯌꯥꯗꯦꯀꯣ꯫" "ꯃꯃꯥ, ꯅꯪ ꯑꯁꯤꯒꯤ ꯅꯨꯄꯥꯁꯤꯅ ꯐꯨꯔꯗꯤ ꯀꯃꯥꯏꯅ ꯇꯧꯅꯤ?" ꯏꯊꯤꯜ ꯃꯆꯥꯅꯨꯄꯥꯒꯤ ꯈꯖꯥꯏꯗꯨꯗ ꯅꯨꯡꯁꯤꯅ ꯆꯨꯞꯄꯤꯔꯒ ꯇꯥꯔꯛꯀꯦ ꯇꯧꯔꯤꯕ ꯃꯄꯤꯗꯣ ꯂꯣꯠꯁꯤꯜꯂꯒ ꯃꯥꯏꯊꯣꯡꯗ ꯃꯤꯅꯣꯛ ꯑꯃ ꯇꯝꯂꯒ ꯍꯥꯏꯔꯛꯏ, "ꯏꯆꯥꯅ ꯃꯄꯨꯡ ꯃꯔꯩ ꯐꯥꯗ꯭ꯔꯤ ꯐꯥꯎꯕ ꯃꯃꯥ ꯂꯣꯏꯅ ꯊꯦꯡꯅꯒꯦ ꯏꯆꯥꯊꯣꯏ꯫ ꯃꯃꯥ ꯀꯩꯁꯨ ꯇꯧꯔꯣꯏ꯫ ꯅꯪ ꯁꯤꯗꯒꯤꯗꯤ ꯃꯃꯥꯒꯤ ꯅꯥꯛꯇ ꯂꯩꯒꯦ ꯍꯥꯏꯗꯅ ꯅꯤꯡꯉꯥꯏ ꯇꯧꯔꯅꯨꯀꯣ꯫ ꯅꯪꯅ ꯇꯧꯔꯛꯄ ꯅꯤꯡꯉꯥꯏꯁꯦ ꯃꯃꯥ ꯋꯥꯈꯜ ꯄꯨꯕ ꯉꯝꯗꯦ꯫ ꯃꯃꯥꯅ ꯍꯦꯟꯅ ꯏꯆꯥꯒ ꯂꯩꯅꯤꯡꯉꯤ꯫ ꯑꯗꯨꯕꯨ ꯌꯥꯏꯍꯦꯟꯕ, ꯅꯪ ꯃꯃꯥꯕꯨ ꯅꯨꯡꯁꯤꯔꯗꯤ ꯅꯤꯡꯉꯥꯏ ꯇꯧꯒꯅꯨꯀꯣ꯫ ꯏꯃꯥꯅ ꯈ꯭ꯋꯥꯏꯗꯒꯤ ꯄꯨꯡꯍꯦꯟ ꯍꯦꯜꯂꯤ ꯍꯥꯏꯅ ꯌꯥꯏꯍꯦꯟꯕ ꯀꯧꯈꯤꯕꯅꯤ꯫ ꯏꯆꯥꯗꯤ ꯏꯃꯥꯒꯤ ꯇꯥꯡꯅ ꯐꯪꯖꯕ ꯌꯥꯏꯅꯤ꯫ ꯒ꯭ꯌꯥꯟ ꯇꯥꯕ꯭ꯔꯣ ꯃꯃꯥꯅ ꯍꯥꯏꯁꯦ? ꯃꯃꯥ, ꯑꯩ ꯅꯤꯡꯉꯥꯏ ꯇꯧꯔꯔꯣꯏꯒꯦ꯫ ꯑꯗꯨꯅꯤꯗꯅ, ꯂꯥꯛꯑꯣ, ꯃꯃꯥ ꯂꯣꯏꯁꯤꯟꯕꯤꯔꯒꯦꯀꯣ꯫ ꯑꯁꯤ ꯍꯥꯏꯅꯔꯒ ꯃꯃꯥ ꯃꯆꯥꯗꯣ ꯉꯥꯏꯍꯥꯛꯀꯤ ꯑꯀꯤꯕ ꯊꯧꯗꯣꯛꯇꯣ ꯀꯥꯎꯊꯣꯛꯇꯨꯅ ꯃꯃꯥ ꯃꯆꯥꯒꯤ ꯑꯣꯏꯕ ꯅꯨꯡꯉꯥꯏꯕ ꯁꯪꯁꯥꯔꯗꯨꯗ ꯂꯩꯈ꯭ꯔꯦ꯫ ꯅꯣꯡꯃꯗꯒꯤ ꯅꯤꯅꯤ, ꯍꯨꯝꯅꯤ, ꯌꯥꯏꯍꯦꯟ ꯃꯥꯒꯤ ꯐꯣꯟ ꯅꯝꯕꯔ ꯁꯤꯟꯈ꯭ꯔꯦ꯫ ꯍꯥꯟꯅ ꯐꯣꯟ ꯑꯍꯨꯝꯒꯤ ꯃꯊꯛꯇ ꯄꯥꯏꯔꯝꯕꯗꯣ ꯃꯥ ꯍꯧꯖꯤꯛ ꯐꯣꯟ ꯑꯃꯗꯒꯤ ꯍꯦꯟꯅ ꯄꯥꯏꯗ꯭ꯔꯦ꯫ ꯕꯦꯂꯦꯟꯁꯁꯨ ꯃꯁꯥ ꯀꯟꯈꯠꯂꯕꯅꯤꯅ ꯌꯥꯏꯍꯦꯟ ꯐꯣꯟ ꯑꯍꯦꯟꯕꯁꯤꯡꯗꯣ ꯃꯉꯣꯟꯗ ꯁꯤꯟꯅꯈ꯭ꯔꯦ꯫ ꯌꯥꯏꯍꯦꯟ ꯃꯥꯒꯤ ꯊꯕꯛ ꯃꯐꯝꯗ ꯂꯥꯛꯏ, ꯑꯗꯨꯒ ꯌꯥꯔꯜꯒ ꯏꯍꯥꯟ ꯍꯥꯟꯅ ꯋꯥꯔꯤ ꯁꯥꯟꯅꯩ꯫ ꯄ꯭ꯔꯣꯖꯦꯛ ꯑꯃ ꯁꯥꯏꯟ ꯇꯧꯅꯈ꯭ꯔꯒ ꯂꯩꯔꯕꯅꯤ ꯍꯥꯏꯕꯁꯤ ꯅꯣꯏ ꯀꯅꯥꯝꯇ ꯅꯤꯡꯁꯤꯡꯗ꯭ꯔꯕ ꯀꯩꯅꯣꯝ ꯇꯧꯔꯦ꯫ ꯍꯌꯦꯡ ꯃꯤꯇꯤꯡ ꯑꯃ ꯁ꯭ꯀꯦꯗꯨꯜꯗ ꯊꯝꯃꯨ, ꯄꯨꯡ 10 AM꯫ ꯌꯥꯔꯜꯁꯨ ꯇꯞꯅ ꯈꯨꯝꯃꯛꯏ, "ꯐꯅꯤ ꯁꯥꯔ꯫" "ꯅꯤꯚꯥꯟꯒꯤ ꯁ꯭ꯇꯥꯐꯈꯩ ꯂꯥꯛꯑꯝꯕ꯭ꯔꯥ?" "ꯁꯥꯔ, ꯉꯁꯤꯗꯤ ꯂꯥꯛꯇꯦ꯫ ꯉꯔꯥꯡꯗꯤ ꯂꯥꯛꯑꯝꯃꯤ꯫ ꯑꯗꯨꯁꯨ ꯁꯥꯔ ꯍꯪꯉꯝꯕ ꯈꯛꯇꯅꯤ꯫ ꯃꯔꯨꯑꯣꯏꯕ ꯋꯥ ꯍꯥꯏꯔꯝꯗꯦ꯫" "ꯑꯩꯅ ꯄꯣꯠ ꯆꯩ ꯊꯥꯗꯕ ꯍꯧꯔꯕꯅꯤ꯫ ꯁꯤꯐꯥꯎ ꯃꯣꯏꯔꯣꯝ ꯁꯥꯏꯠꯇꯒꯤ ꯔꯦꯁꯄꯣꯟꯁ ꯑꯝꯇ ꯂꯥꯛꯇꯦ꯫ ꯑꯩꯒꯤ ꯏꯊꯧꯔꯣ ꯁꯤ ꯃꯌꯥꯝꯁꯦ? ꯀꯅꯥꯅ ꯄ꯭ꯔꯣꯖꯦꯛꯁꯦ ꯄꯥꯏꯈꯤꯕꯅꯣ ꯍꯥꯏꯕꯗꯣ ꯅꯤꯡꯁꯤꯡꯉꯨ ꯅꯣꯏ꯫ ꯑꯗꯨꯒ ꯊꯕꯛ ꯇꯧꯔꯣ꯫" "ꯍꯣꯏ ꯁꯥꯔ, ꯁꯣꯏꯗꯅꯕ ꯍꯣꯠꯅꯖꯔꯒꯦ꯫" "ꯆꯂꯣ, ꯅꯊꯧ ꯇꯧꯔꯣ꯫" ꯇꯟꯖꯥꯗꯨꯗꯅꯤ ꯚꯦꯂꯦꯟꯗꯣ ꯏꯐꯤꯡ ꯐꯤꯡꯅ ꯆꯪꯂꯛꯑꯒ, "ꯗꯥꯍꯦꯟ꯫" "ꯀꯩꯗꯧꯔꯦ ꯚꯦꯂꯦꯟ?" "ꯏꯌꯣꯝꯗꯣ꯫" "ꯀꯩꯗꯧꯔꯦ ꯍꯥꯏꯅꯣ? ꯃꯌꯦꯛ ꯁꯦꯡꯅ ꯍꯥꯏꯌꯨꯅꯦ꯫" "ꯑꯝꯇ ꯆꯠꯁꯤꯜꯂꯛꯑꯣ꯫ ꯅꯤꯚꯥꯅ꯫" ꯌꯥꯏꯍꯦꯟ ꯆꯤꯌꯔꯗꯨꯗ ꯌꯥꯜꯂꯤꯕ ꯃꯥꯒꯤ ꯖꯦꯀꯦꯠꯇꯣ ꯇꯥꯞ ꯄꯥꯏꯔꯒ ꯔꯨꯝ ꯑꯗꯨꯗꯒꯤ ꯑꯅꯤꯃꯛ ꯊꯣꯔꯛꯂꯦ꯫ ꯑꯗꯨꯒ ꯃꯣꯏꯔꯥꯡ ꯇꯝꯅ ꯍꯥꯏꯗꯔꯛꯏ꯫ ꯌꯥꯏꯍꯦꯟꯅ ꯃꯃꯥꯒꯤ ꯃꯤꯡꯗ ꯍꯦꯟꯂꯨꯝ ꯏꯌꯣꯝ ꯍꯥꯏꯅ ꯊꯣꯟꯕ ꯅꯨꯄꯤ 30ꯃꯨꯛꯅ ꯁꯦꯝꯗꯨꯅ ꯃꯩꯇꯩꯒꯤ ꯐꯤ, ꯐꯅꯦꯛꯅꯆꯤꯡꯕ ꯁꯥꯐꯝ ꯑꯣꯏꯔꯤꯕ ꯃꯐꯝꯅꯤ꯫ ꯌꯥꯏꯍꯦꯟ ꯃꯐꯝꯗꯨ ꯌꯧꯕꯒ ꯀꯔꯤꯅꯣ ꯇꯧꯔꯤꯁꯦ ꯍꯥꯏꯗꯅ ꯉꯛꯆꯥꯟꯅꯈ꯭ꯔꯦ꯫ ꯅꯦꯝ ꯕꯣꯔꯗꯇꯨꯁꯨ ꯑꯉꯥꯡ ꯈꯔꯅ ꯂꯧꯊꯅꯕ ꯀꯟꯅ ꯍꯣꯠꯅꯔꯤ꯫ ꯌꯥꯏꯍꯟ ꯄꯠ ꯄꯠ ꯆꯪꯂꯒ, "ꯅꯣꯏ ꯀꯅꯥꯅ ꯊꯥꯔꯛꯄꯅꯣ? ꯁꯤ ꯃꯐꯝꯁꯦ ꯀꯅꯥꯒꯤꯅꯣ ꯈꯪꯉꯕꯣ? ꯅꯣꯏꯅ ꯀꯨꯁꯤꯔꯥꯁꯤ ꯇꯧꯔꯤꯁꯦ?" ꯅꯨꯄꯥ ꯑꯃꯅ ꯑꯃꯨꯛ ꯍꯥꯏꯔꯛꯏ, "ꯑꯩꯈꯣꯏꯗꯤ ꯑꯣꯔꯗꯔ ꯏꯟꯕ ꯈꯛꯇꯅꯤ ꯁꯥꯔ꯫" ꯁꯤ ꯍꯥꯏꯔꯒ ꯇꯧꯔꯝꯃꯤꯕ ꯊꯕꯛꯇꯣ ꯃꯈꯥ ꯑꯃꯨꯛ ꯆꯠꯊꯩ꯫ ꯌꯥꯏꯍꯟ ꯕꯤꯂꯦꯟꯗ ꯑꯣꯟꯁꯤꯜꯂꯛꯏ, "ꯑꯩ ꯐꯣꯟ ꯑꯃꯗ ꯄꯨꯔꯛꯎ꯫" ꯕꯤꯂꯦꯟꯁꯨ ꯒꯥꯔꯤꯗꯨꯗꯒꯤ ꯐꯣꯟꯗꯣ ꯂꯧꯊꯣꯛꯑꯒ ꯅꯤꯚꯥꯟꯗ ꯀꯣꯜ ꯇꯧꯏ꯫ ꯀꯣꯜ ꯁ꯭ꯋꯤꯆ ꯑꯣꯐ ꯂꯩꯈ꯭ꯔꯦ꯫ ꯌꯥꯏꯍꯟ ꯃꯁꯥꯗꯣ ꯆꯥꯛꯄ ꯍꯧꯔꯛꯏ꯫ ꯂꯩꯔꯤꯕ ꯅꯨꯄꯥꯁꯤꯡꯗꯨꯒꯤ ꯃꯅꯥꯛꯇ ꯆꯪꯁꯤꯜꯂꯒ, "ꯌꯥꯝ ꯊꯨꯅ ꯂꯦꯞꯄꯨ, ꯅꯣꯏꯅ ꯇꯧꯔꯤꯕ ꯊꯕꯛꯁꯦ꯫ ꯑꯅꯤꯔꯛ ꯍꯦꯛ ꯍꯥꯏꯍꯜꯂꯗꯤ ꯅꯣꯏ ꯑꯝꯇꯅꯦ ꯅꯌꯨꯝꯗ ꯍꯟꯕ ꯉꯝꯃꯣꯏ꯫" ꯊꯕꯛ ꯇꯣꯏꯅ ꯆꯠꯄ ꯅꯍꯥꯁꯤꯡꯅꯤ, ꯑꯗꯨꯅ ꯌꯥꯏꯍꯟ ꯃꯁꯛ ꯃꯨꯟꯅ ꯈꯪꯏ꯫ ꯅꯨꯄꯥꯁꯤ ꯃꯆꯤꯡ ꯑꯃ ꯇꯧꯏ ꯍꯥꯏꯕꯗꯤ ꯇꯣꯏꯅ ꯎꯅꯔꯕꯅꯤꯅ ꯈꯪꯂꯤꯕꯅꯤ꯫ ꯀꯤꯕꯣꯏ ꯂꯥꯛꯄꯣꯏ ꯑꯗꯨꯛ ꯋꯥꯅ ꯇꯧꯔꯤꯕ ꯊꯕꯛꯇꯣ ꯆꯞ ꯆꯞ ꯂꯦꯞꯄꯒ ꯃꯣꯏ ꯃꯉꯛꯇꯣ ꯅꯣꯟꯊꯗꯨꯅ ꯂꯩ꯫ ꯌꯥꯏꯍꯟ ꯅꯨꯄꯥꯁꯤꯡꯗꯨꯗ ꯃꯃꯤꯠꯇꯨꯅ ꯆꯥꯒꯗꯕ ꯃꯈꯩ ꯌꯦꯡꯂꯒ ꯂꯩꯔꯤꯉꯩꯗꯅꯤ ꯂꯝꯕꯤꯗꯨꯗ ꯒꯥꯔꯤ ꯑꯅꯤ ꯃꯊꯪ ꯃꯊꯪ ꯊꯧꯖꯤꯜꯂꯛꯄꯗꯣ꯫ ꯌꯥꯏꯍꯟ ꯃꯃꯥꯏꯗꯨ ꯑꯣꯟꯊꯣꯔꯛꯇꯨꯅ ꯂꯩꯔꯝꯕꯗ ꯎꯔꯦ, ꯅꯤꯚꯥꯅ ꯒꯥꯔꯤꯗꯨꯗ ꯅꯣꯡꯃꯤ ꯅꯣꯡꯃꯤ ꯇꯧꯕ ꯃꯥꯏꯊꯣꯡꯗꯨꯗꯒꯤ ꯀꯨꯝꯊꯔꯛꯄꯗꯣ꯫ ꯌꯥꯏꯍꯟ ꯑꯁꯥꯎꯕ ꯍꯦꯟꯒꯠꯈ꯭ꯔꯦ꯫ ꯐꯠ ꯆꯪꯁꯤꯜꯂꯒ ꯅꯤꯚꯥꯟꯗ ꯀꯤꯟ ꯑꯃꯨꯛꯇꯪ ꯊꯤꯜꯂꯤ꯫ ꯑꯗꯨꯒ ꯃꯈꯣꯡꯗꯨꯗ ꯃꯊꯕꯥꯛꯇꯨꯗ ꯀꯥꯎꯈꯤꯕꯗꯣ ꯅꯤꯚꯥꯟ ꯂꯩꯃꯥꯏꯗ ꯍꯥꯏꯊꯒꯦ꯫ ꯈꯨꯠ ꯌꯥꯎꯔꯛꯀꯅꯤ ꯈꯪꯗꯕꯅꯤꯅ ꯁꯦꯝ ꯁꯥꯔꯒ ꯂꯩꯍꯧꯗꯦ꯫ ꯑꯗꯨꯕꯨ ꯐꯠꯇꯕꯗ ꯅꯤꯚꯥꯟ ꯍꯥꯏꯔꯤꯕꯅꯤ꯫ ꯃꯥ ꯃꯤ ꯎꯁꯤꯠꯇꯕꯗꯤ ꯍꯟꯗꯦ꯫ ꯅꯤꯚꯥꯟꯒ ꯂꯥꯛꯃꯤꯟꯅꯔꯤꯕ ꯑꯉꯥꯡꯁꯤꯡꯗꯨꯅ ꯌꯥꯏꯍꯟꯗ ꯈꯨꯠ ꯊꯥꯒꯦ ꯇꯧꯕꯗꯣ ꯕꯦꯂꯦꯟꯅ ꯌꯥꯏꯍꯟꯒꯤ ꯃꯅꯥꯛꯇ ꯆꯪꯁꯤꯜꯂꯒ ꯂꯦꯞꯈꯤꯕꯗꯣ ꯅꯤꯚꯥꯟꯗꯣ ꯃꯥꯒꯤ ꯑꯉꯥꯡꯁꯤꯡꯗ ꯇꯧꯒꯅꯨ ꯍꯥꯏꯗꯨꯅ ꯏꯪꯒꯤꯠ ꯄꯤ꯫ ꯂꯩꯃꯥꯏꯗꯨꯗꯒꯤ ꯍꯧꯒꯠꯂꯒ ꯅꯤꯚꯥꯟꯅ ꯑꯗꯨ ꯎꯁꯤꯠꯇꯅ ꯍꯥꯏꯔꯛꯏ, "ꯅꯪ ꯅꯤꯡꯁꯤꯡꯗ꯭ꯔꯕ? ꯌꯣꯝꯁꯦ ꯑꯩꯒꯤ ꯈꯨꯠꯇ ꯂꯩꯔꯦꯁꯦ꯫ ꯑꯩꯅ ꯅꯉꯣꯟꯗ ꯂꯤꯃꯤꯠ ꯑꯃ ꯂꯩꯌꯨ ꯍꯥꯏꯈꯤꯕꯗꯣ ꯅꯪ ꯀꯥꯎꯈ꯭ꯔꯦ ꯅꯠꯇ꯭ꯔꯥ? ꯍꯥ? ꯖꯦꯜꯗ ꯆꯪꯉꯝꯗꯥꯏꯗꯨꯗ ꯅꯪ ꯅꯁꯥꯅ ꯁꯤꯒꯅꯦꯆꯔ ꯇꯧꯈꯤꯕꯅꯦꯁꯦ ꯅꯪ ꯀꯥꯎꯔꯦꯅꯦ꯫ ꯑꯩꯅ ꯁꯥꯏꯟ ꯇꯧꯗ꯭ꯔꯁꯨ ꯅꯪꯅ ꯂꯧꯕ ꯌꯥꯅꯤ꯫ ꯅꯨꯄꯥ ꯑꯣꯏꯔꯗꯤ ꯅꯨꯄꯥ ꯊꯣꯛꯅ ꯊꯦꯡꯅꯁꯤ꯫ ꯅꯪꯅ ꯑꯩꯒꯤ ꯑꯔꯩꯕ ꯃꯤꯈꯩ ꯁꯤꯖꯤꯟꯅꯔꯒ ꯑꯩꯉꯣꯟꯗ ꯇꯧꯒꯦ ꯈꯜꯂꯤꯕ ꯊꯕꯛꯇꯣ ꯌꯥꯝ ꯊꯨꯅ ꯊꯥꯗꯣꯛ ꯅꯤꯚꯥꯟ꯫ ꯑꯩꯅ ꯑꯃꯨꯛꯀꯁꯨ ꯍꯥꯏꯔꯤꯁꯤꯅꯤ, ꯅꯪ ꯑꯩꯒꯤ ꯂꯝꯕꯤꯗ ꯌꯦꯠꯇꯅꯕ ꯍꯣꯠꯅꯕꯅ ꯌꯥꯝ ꯐꯅꯤ꯫ ꯑꯩꯅ ꯍꯥꯏꯕꯗꯨꯅꯤꯅꯦ, ꯅꯪꯅ ꯅꯨꯄꯥ ꯊꯣꯛꯅ ꯑꯩꯒꯤ ꯃꯥꯡꯗ ꯁꯤꯡꯅꯕ, ꯑꯗꯨꯒ ꯑꯩꯅ ꯅꯪꯒꯤ ꯅꯇꯨꯡꯗ ꯁꯤꯡꯅꯕ꯫ ꯈꯦꯠꯅꯕ ꯍꯥꯏꯕꯕꯨ ꯅꯪꯅ ꯈꯔ ꯅꯨꯄꯥ ꯊꯣꯛ꯫ ꯑꯩꯅ ꯇꯧꯔꯤꯁꯤꯅ ꯀꯣꯛ ꯁꯥꯟꯅꯕ꯫ ꯈꯦꯠꯅꯩ, ꯌꯥꯍꯦꯟ, ꯈꯦꯠꯅꯩ꯫ ꯑꯩ ꯅꯪ ꯀꯅꯥꯅꯣ ꯃꯨꯟꯅ ꯈꯪꯏ꯫" ꯁꯤ ꯍꯥꯏꯔꯒ ꯄꯦꯄꯔ ꯑꯃ ꯄꯨꯊꯣꯔꯛꯏ꯫ "ꯅꯪꯅ ꯁꯥꯏꯟ ꯇꯧꯈꯤꯕ ꯄ꯭ꯔꯣꯖꯦꯛꯇꯨꯅꯤ꯫ ꯏꯌꯣꯝꯁꯨ ꯑꯦꯒ꯭ꯔꯤꯃꯦꯟ ꯃꯇꯝ ꯂꯣꯏꯔꯦ꯫ ꯍꯧꯖꯤꯛ ꯑꯅꯧꯕ ꯄ꯭ꯔꯣꯖꯦꯛꯁꯤꯃꯁꯨ ꯑꯩꯅ ꯄꯥꯏꯕꯗ ꯅꯪꯒꯤ ꯁꯥꯏꯟ ꯑꯃꯠꯇ ꯇꯧꯔꯗꯤ ꯑꯩꯒꯤ ꯋꯥꯔꯛ ꯍꯧꯔꯦ꯫ ꯍꯧꯖꯤꯛ ꯑꯗꯨꯒꯤ ꯃꯇꯝ ꯅꯠꯇꯦ꯫ ꯀꯥ ꯍꯦꯟꯅ ꯄꯥꯝꯕ ꯍꯦꯟꯃꯜꯂꯕꯁꯨ ꯅꯃꯩ ꯆꯞꯄ ꯇꯣꯛꯀꯅꯤ, ꯅꯃꯩ ꯆꯞꯄ ꯇꯣꯛꯀꯅꯤ ꯅꯤꯚꯥꯟ꯫ ꯅꯪꯒꯤ ꯂꯥꯛ ꯈꯔꯗꯨꯗ ꯑꯩꯅ ꯃꯤꯇꯥꯛꯀꯗꯕ ꯃꯔꯝ ꯂꯩꯇꯦ꯫ ꯑꯩ ꯊꯧꯅꯥꯒꯤ ꯃꯆꯥꯅꯨꯄꯥ ꯅꯥꯏꯇꯣꯝ ꯌꯥꯎꯕꯅꯤ꯫ ꯂꯝꯗꯝꯁꯤꯗ ꯊꯧꯅꯥ ꯐꯅ ꯑꯀꯤꯕ ꯌꯥꯎꯗ ꯕꯤꯖꯤꯅꯦꯁꯀꯤ ꯂꯝꯁꯤꯗ ꯃꯀꯣꯛꯇ ꯑꯣꯏꯗꯨꯅ ꯂꯥꯛꯄ ꯊꯧꯅꯥ ꯋꯥꯡꯈꯩꯃꯌꯨꯝꯒꯤ ꯃꯆꯥꯅꯨꯄꯥ ꯌꯥꯍꯦꯟꯕ ꯋꯥꯡꯈꯩꯃꯌꯨꯝꯅꯤ꯫ ꯃꯤꯡ ꯑꯅꯤꯁꯦ ꯅꯣꯏ ꯅꯄꯥ ꯅꯆꯥꯅ ꯀꯥꯎꯗꯕ ꯐꯩ꯫ ꯅꯪꯒꯤ ꯑꯉꯥꯡꯁꯤꯡꯁꯦ ꯑꯩꯅ ꯅꯉꯣꯟꯗꯒꯤ ꯁꯦꯠꯂꯒ ꯃꯨꯟꯕ ꯉꯝꯃꯤ, ꯃꯁꯤ ꯀꯥꯎꯒꯅꯨ꯫ ꯍꯨꯏ ꯂꯣꯏꯔꯗꯤ ꯍꯨꯏꯁꯤꯡꯗꯣ ꯃꯆꯤꯟꯖꯥꯛ ꯑꯐꯕ ꯄꯤꯖꯕ ꯇꯝꯃꯨ꯫ ꯀꯣꯏꯊꯥ ꯊꯥꯗꯣꯛꯑꯒ ꯃꯤꯒꯤ ꯑꯔꯦꯝ ꯑꯄꯥ ꯆꯥꯕꯗꯨꯅꯗꯤ ꯃꯄꯨ ꯅꯪꯕꯨꯅꯦ ꯀꯩꯁꯨ ꯂꯨꯝꯅ ꯂꯧꯔꯣꯏ꯫" ꯌꯥꯍꯦꯟꯗꯣ ꯃꯐꯝ ꯑꯗꯨꯗꯒꯤ ꯃꯈꯣꯡꯗꯣ ꯊꯥꯡꯗꯣꯛꯑꯒ ꯆꯠꯀꯦ ꯇꯧꯕꯒꯅꯤ ꯅꯤꯚꯥꯟꯅ ꯄꯣꯀꯦꯠꯇꯒꯤ ꯐꯣꯟꯗꯣ ꯂꯥꯎꯠ ꯁ꯭ꯄꯤꯀꯔ ꯊꯥꯗꯣꯔꯛꯄꯗꯣ꯫ ꯐꯣꯟꯗꯨꯗꯒꯤ ꯀꯧꯔꯛꯂꯤꯕ ꯃꯤꯡꯗꯣ ꯇꯥꯕꯗ ꯌꯥꯍꯦꯟ ꯃꯈꯣꯡ ꯑꯅꯤꯗꯣ ꯆꯞ ꯂꯦꯞꯈ꯭ꯔꯦ꯫ ꯀꯞꯅ ꯀꯞꯅ ꯐꯣꯟ ꯑꯗꯨꯗꯒꯤ ꯅꯨꯄꯤ ꯈꯣꯟꯖꯦꯜꯗ ꯀꯧꯔꯛꯏ, "ꯑꯕꯨꯡꯆꯥ!" ꯌꯥꯍꯦꯟꯗꯣ ꯃꯁꯥ ꯄꯨꯝꯕ ꯇꯨ ꯆꯨꯡꯂꯦ꯫ ꯅꯤꯚꯥꯟꯅꯁꯨ ꯃꯊꯧꯅꯥ ꯂꯩꯅ ꯋꯥ ꯉꯥꯡꯂꯛꯄꯒꯤ ꯃꯔꯝ ꯁꯤꯗ ꯂꯩꯔꯦ꯫ ꯃꯅꯥꯛꯇ ꯌꯥꯍꯦꯟꯒꯤ ꯃꯔꯨꯑꯣꯏꯕ ꯄꯣꯠꯁꯛ ꯑꯃ ꯃꯨꯟꯈ꯭ꯔꯦ꯫ ꯌꯥꯍꯦꯟ ꯐꯠ ꯆꯪꯁꯤꯜꯂꯒ ꯐꯣꯟꯗꯣ ꯇꯥꯞ ꯃꯨꯜꯂꯤ꯫ "ꯁꯅꯥ! ꯁꯅꯥ! ꯅꯪ ꯀꯥꯏꯗ ꯂꯩꯔꯤꯅꯣ?" ꯐꯣꯟꯗꯨꯗꯒꯤ ꯅꯨꯄꯥ ꯈꯣꯟꯖꯦꯜꯗ ꯆꯤꯡꯁꯦꯜꯗ ꯍꯥꯏꯕꯗꯨ ꯇꯥꯏ꯫ "ꯀꯧꯔꯣꯗꯅ, ꯀꯩꯗꯧ ꯀꯞꯂꯤꯅꯣ? ꯍꯥ? ꯁꯦ, ꯅꯪꯒꯤ ꯌꯥꯍꯦꯟꯅꯦ ꯀꯣꯜ ꯄꯥꯏꯔꯤꯁꯦ꯫ ꯋꯥꯔꯤ ꯁꯥꯔꯣ꯫" ꯆꯤꯡꯁꯦꯜꯗꯣ ꯀꯞꯄ ꯂꯦꯞꯇꯦ꯫ "ꯑꯕꯨꯡꯆꯥ, ꯅꯪ ꯂꯥꯛꯀꯅꯨ ꯁꯤꯗ꯫ ꯃꯣꯏ ꯁꯤꯗ ꯂꯥꯛꯑꯗꯤ ꯅꯪ ꯊꯣꯛꯄ ꯉꯝꯃꯣꯏ꯫ ꯑꯩ ꯀꯩꯁꯨ ꯇꯧꯗꯦ꯫ ꯑꯕꯨꯡꯆꯥ, ꯅꯪ ꯂꯥꯛꯀꯅꯨ꯫" "ꯁꯅꯥ, ꯅꯪ ꯃꯣꯏꯅ ꯐꯨꯕ꯭ꯔꯥ? ꯀꯩꯀꯩ ꯇꯧꯋꯦ? ꯂꯩꯔꯝꯃꯨ, ꯑꯩ ꯂꯥꯛꯀꯦ꯫ ꯇꯥꯕ꯭ꯔꯥ? ꯀꯞꯀꯅꯨ꯫" ꯅꯥꯀꯟꯗꯒꯤ ꯅꯨꯄꯥ ꯑꯅꯤ ꯑꯍꯨꯝꯗꯨꯅ ꯅꯣꯛꯄꯒꯤ ꯈꯣꯟꯖꯦꯜꯗꯨ ꯇꯥꯕꯒ ꯌꯥꯍꯦꯟꯗꯣ ꯃꯌꯥ ꯑꯃꯨꯛꯇꯪ ꯆꯤꯛꯑꯒ ꯃꯃꯤꯠ ꯆꯦꯅ ꯎꯏꯁꯤꯜꯂꯤ꯫ "ꯆꯤꯡꯁꯦꯜꯗ ꯃꯇꯨ ꯅꯥꯝꯃ ꯍꯦꯛ ꯁꯣꯛꯄꯗ ꯌꯥꯍꯦꯟꯅ ꯀꯩꯗꯧꯕ ꯉꯝꯒꯦ ꯍꯥꯏꯕꯗꯣ ꯅꯈꯣꯏ ꯅꯃꯤꯠ ꯊꯤꯅ ꯌꯦꯡꯉꯨ꯫" ꯋꯥꯁꯤꯃꯈꯛ ꯍꯥꯏꯔꯝꯂꯒ ꯅꯤꯚꯥꯟꯒꯤ ꯐꯣꯟꯗꯣ ꯂꯥꯛꯇꯅ ꯍꯦꯛꯇ ꯂꯪꯈꯤ꯫ ꯑꯗꯨꯒ ꯅꯤꯚꯥꯟꯒꯤ ꯐꯨꯔꯤꯠ ꯀꯣꯂꯔꯗꯣ ꯇꯥꯞ ꯄꯥꯏꯁꯤꯜꯂꯒ, "ꯑꯩꯉꯣꯟꯗ ꯍꯦꯟꯅ ꯍꯦꯟꯅ ꯁꯤꯡꯅꯔꯕ ꯅꯠꯇ꯭ꯔꯥ? ꯉꯥꯛꯇꯪꯈꯛ ꯉꯥꯏꯔꯦ, ꯌꯦꯡꯉꯨ ꯄꯦꯟꯅ꯫" ꯁꯤ ꯍꯥꯏꯔꯝꯂꯒ ꯕꯦꯂꯦꯟꯒ ꯄꯨꯟꯅ ꯌꯥꯍꯦꯟꯗꯣ ꯃꯐꯝ ꯑꯗꯨ ꯊꯥꯗꯣꯛꯇꯨꯅ ꯆꯠꯈ꯭ꯔꯦ꯫ ꯅꯤꯚꯥꯟꯁꯨ ꯃꯃꯤꯠꯇꯨ ꯁꯨꯛꯂꯒ ꯆꯠꯈ꯭ꯔꯤꯕ ꯅꯨꯄꯥꯗꯨꯗ ꯌꯦꯡꯍꯧꯏ꯫